ꯃꯁꯤꯒꯤ ꯚꯤꯗꯤꯑꯣꯁꯦ ꯊꯝꯕꯅꯦꯜ ꯁꯦꯡꯕꯗ ꯑꯗꯨꯝ ꯈꯟꯕꯤꯔꯝꯃꯒꯅꯤ ꯄꯥꯅꯤꯄꯨꯔꯤ ꯍꯧꯒꯗꯣꯏꯅꯦ ꯌꯨꯝꯗ ꯄꯥꯅꯤꯄꯨꯔꯤ ꯁꯦꯝꯃꯒ ꯆꯥꯒꯗꯣꯏꯅꯦ ꯑꯗꯨ ꯃꯌꯥꯝ ꯚꯤꯗꯤꯑꯣꯁꯦ ꯂꯣꯏꯕ ꯐꯥꯎꯕ ꯁ꯭ꯀꯤꯞ ꯇꯧꯗꯅ ꯌꯦꯡꯕꯤꯌꯣ ꯁꯨꯆꯤꯒ ꯇꯣꯠꯂꯦ ꯑꯗꯨꯒ ꯏꯁꯤꯡ ꯑꯃ ꯍꯥꯞꯆꯜꯂꯦ ꯑꯗꯨꯒ ꯈꯔ ꯇꯣꯠꯈꯥꯏꯔꯦ ꯍꯋꯥꯏ ꯆꯅꯥꯁꯤꯅ ꯀꯥꯝꯗꯣꯏꯕ ꯎꯠꯇꯨꯕꯤ ꯁꯥꯗꯅ ꯁꯤ ꯑꯉꯥꯡ ꯃꯆꯥ ꯑꯃ ꯄꯥꯅꯤꯄꯨꯔꯤ ꯍꯧꯕꯒꯤ ꯁꯦꯝꯃꯤꯅꯤ ꯐꯤ ꯑꯃꯗ ꯌꯣꯝꯁꯤꯜꯂꯦ ꯉꯁꯥꯏꯒꯤ ꯃꯣꯏꯗꯥꯒ ꯀꯩꯅꯣꯒ ꯁꯣꯆꯤꯒꯗꯣ ꯌꯣꯝꯁꯤꯜꯂꯅꯤ ꯑꯗꯨꯒ ꯍꯥꯞꯆꯜꯂꯦ ꯉꯁꯥꯏ ꯆꯅꯥꯗꯨꯒ ꯀꯥꯝꯗꯣꯏꯅꯤ ꯃꯩꯈꯦꯠꯅꯦꯅ ꯑꯌꯥꯎ ꯀꯥꯝꯃꯦ ꯍꯤꯗꯥꯛꯅꯦ ꯁꯤꯡꯅꯤ ꯁꯤꯅ ꯃꯍꯤꯒꯤꯅꯦ ꯁꯤꯁꯦ ꯁꯤꯡꯁꯤꯒ ꯃꯣꯔꯣꯛꯁꯤꯒ ꯀ꯭ꯔꯁ ꯇꯧꯗꯣꯏꯅꯦ ꯆꯝꯄ꯭ꯔꯥꯒ ꯍꯥꯞꯄꯒ ꯃꯍꯤ ꯑꯃ ꯁꯦꯝꯗꯣꯏꯅꯦ ꯀꯥꯝꯊꯣꯛ ꯂꯣꯏꯔꯦ ꯁꯤ ꯉꯁꯥꯏ ꯃꯍꯤꯗꯨꯗ ꯆꯝꯄ꯭ꯔꯥ ꯑꯃꯨꯛ ꯁꯨꯝꯖꯤꯜꯂꯅꯤ ꯉꯁꯥꯏ ꯌꯣꯝꯈꯤꯕꯗꯣ ꯂꯧꯊꯣꯛꯑꯦꯕꯀꯣ ꯉꯥꯏꯍꯥꯛ ꯃꯤꯅꯤꯠ 10ꯃꯨꯛ ꯊꯝꯃꯀꯥꯟꯗ ꯑꯗꯨꯒ ꯍꯣꯜ ꯇꯧꯕꯤꯔꯦ ꯑꯗꯨꯒ ꯁꯤꯗ ꯑꯃꯨꯛ ꯇꯧꯗꯣꯏꯅꯦ ꯄꯥꯛꯅ ꯇꯛꯈꯥꯏ ꯑꯉꯥꯡꯁꯦ ꯑꯩꯈꯣꯏꯗ ꯑꯃ ꯂꯩꯕꯅꯦ ꯆꯦꯇꯨꯝꯕꯗꯅꯦ ꯒꯤꯂꯥꯁ ꯃꯆꯥ ꯑꯄꯤꯛꯄꯗꯣ ꯄꯤꯔꯛꯑꯣ ꯂꯧꯊꯣꯛꯄꯤꯔꯦ ꯅꯥꯟꯅ ꯁꯤꯅ ꯉꯁꯥꯏꯒꯤ ꯅꯨꯡꯁꯤ ꯍꯤꯗꯥꯛꯇꯨꯅꯦ ꯃꯣꯔꯣꯛ ꯑꯇꯦꯛꯄꯗꯨꯅꯦ ꯁꯤꯡꯗꯨꯅꯦ ꯁꯨꯒꯥꯏꯕꯗꯨꯅꯦ ꯑꯗꯨꯒ ꯆꯝꯄ꯭ꯔꯥꯗꯣ ꯁꯨꯝꯖꯤꯜꯂꯀꯥꯟꯗ ꯁꯤꯌꯔ ꯇꯧꯗꯣꯏꯕ ꯇꯥꯔꯦ ꯃꯇꯨꯡ ꯇꯥꯔꯦ ꯍꯥ ꯂꯣꯏꯔꯕꯅꯤꯅ ꯍꯧꯖꯤꯛ ꯑꯃꯨꯛ ꯆꯥꯔꯒꯦꯕꯀꯣ ꯇꯥꯗꯗꯅ ꯑꯃꯨꯛ ꯍꯟꯅꯔꯦ ꯑꯩꯁꯦ ꯄꯥꯅꯤꯄꯨꯔꯤꯁꯦ ꯂꯨꯏꯌꯦ ꯍꯧꯕ ꯇꯥꯗꯗꯅ ꯈꯔꯁꯨ ꯇꯥꯔꯦ ꯁꯤꯁꯨ ꯈꯔꯁꯨ ꯇꯥꯔꯦ ꯇꯥꯗꯦ ꯑꯗꯨ ꯁꯤꯅ ꯃꯥꯏ ꯃꯃꯤꯡꯅ ꯂꯩꯐꯕ ꯍꯧꯕꯤꯖꯝ ꯏꯕꯥꯅꯤ ꯆꯥꯃꯤꯟꯅꯗꯣꯏꯅꯦ ꯑꯗꯨ ꯑꯣꯏꯇꯥꯔꯗꯤ ꯆꯥꯕꯁꯦ ꯍꯧꯔꯦ ꯊꯨꯒꯥꯏ ꯀꯨꯏꯔꯦ ꯄꯥꯅꯤꯄꯨꯔꯤ ꯆꯥꯗꯕꯁꯨ ꯀꯣꯔꯣꯅꯥꯅ ꯕꯖꯥꯔ ꯀꯩꯀꯥꯁꯨ ꯑꯗꯨꯝ ꯊꯤꯡꯖꯤꯜꯂꯕꯅꯤꯀꯣ ꯌꯨꯝꯗ ꯁꯥꯕꯅꯦ ꯑꯗꯨꯅ ꯈꯔꯁꯨ ꯇꯥꯔꯦ ꯈꯔꯁꯨ ꯇꯥꯗ꯭ꯔꯦ ꯍꯥꯎꯔꯦ ꯑꯂꯨꯅꯦ ꯆꯅꯥꯅꯦ ꯇꯤꯜꯍꯧꯒ ꯀꯣꯠꯄꯅꯦ ꯁꯤꯅ ꯀꯥꯝꯈꯤꯕꯗꯣ ꯃꯌꯥꯝ ꯂꯩꯔꯤꯁꯤꯁꯨ ꯅꯣꯡꯃꯅꯤ ꯈꯔ ꯊꯨꯅ ꯂꯣꯏꯅꯕ ꯆꯥꯕ ꯌꯥꯗꯕ ꯍꯥꯎꯋꯦ ꯏꯁꯤꯡ ꯊꯛꯅꯤꯡꯉꯦ ꯁꯣꯝꯗ ꯍꯣꯔꯦꯟ ꯑꯝꯇ ꯀꯛꯊꯠꯂꯒ ꯍꯌꯦꯡ ꯖꯒꯥꯗ ꯌꯥꯝ ꯌꯦꯡꯅꯤꯡꯉꯤꯌꯦ ꯃꯌꯥꯝ ꯌꯥꯝꯕꯅꯦ ꯃꯣꯏ ꯉꯁꯥꯏꯒ ꯆꯥꯅꯔꯦ ꯑꯩꯈꯣꯏꯅ ꯚꯤꯗꯤꯑꯣꯒꯤ
ꯍꯋꯥꯏ ꯊꯣꯡꯕ ꯑꯍꯩꯕꯁꯨ ꯍꯥꯎꯕꯅꯦ. 음. ꯅꯠꯇꯦ ꯁꯤꯁꯤꯃꯗꯤ ꯂꯣꯏꯕꯒꯤ ꯇꯛꯄꯩꯗꯣ ꯂꯣꯏꯕꯒꯤ ꯁꯔꯨꯛꯅꯦ. ꯃꯌꯥꯝ ꯑꯩꯈꯣꯏ ꯆꯥꯕ ꯊꯛꯄꯁꯦ ꯁ꯭ꯋꯥꯏꯗ ꯁꯨꯝ ꯂꯣꯏꯁꯤꯜꯂꯒꯦ. ꯑꯗꯣ ꯉꯁꯤꯒꯤ ꯚꯤꯗꯤꯑꯣꯁꯦ ꯃꯌꯥꯝ ꯄꯥꯝꯕꯤꯔꯒꯗꯤ ꯂꯥꯏꯛ, ꯁꯕꯁꯀ꯭ꯔꯥꯏꯞ ꯑꯃꯗꯤ ꯀꯃꯦꯟ ꯇꯧꯕ ꯀꯥꯎꯕꯤꯒꯅꯨ. ꯑꯗꯨꯒ ꯈ꯭ꯋꯥꯏꯗꯒꯤ ꯃꯔꯨ ꯑꯣꯏꯅ ꯅꯥꯀꯜꯒꯤ ꯕꯦꯜ ꯑꯥꯏꯀꯟꯗꯨꯁꯨ ꯅꯝꯕꯤꯔꯝꯃꯣ. ꯃꯊꯪꯒꯤ ꯚꯤꯗꯤꯑꯣ ꯊꯥꯒꯠꯂꯛꯄꯗ ꯑꯗꯣꯝꯗ ꯍꯥꯟꯅ ꯚꯤꯗꯤꯑꯣꯁꯤ ꯌꯧꯕꯤꯔꯛꯅꯕ. ꯑꯗꯨ ꯇꯥꯔꯗꯤ ꯉꯁꯤꯗ ꯃꯌꯥꯝ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ. ꯕꯥꯏ.